ꯂꯩꯃꯤꯟꯅꯕꯤꯔꯤꯕ ꯃꯔꯨꯞ ꯃꯄꯥꯡ, ꯏꯃꯥ ꯏꯕꯦꯟ, ꯏꯆꯤꯜ ꯏꯅꯥꯎ ꯈ꯭ꯋꯥꯏ ꯄꯨꯝꯅꯃꯛ, ꯌꯥꯝꯅ ꯉꯥꯡꯅꯈ꯭ꯔꯦ, ꯉꯥꯡꯕ ꯌꯥꯕ ꯌꯥꯝꯅ ꯉꯥꯡꯅꯔꯦ꯫ ꯑꯗꯣ ꯑꯩ ꯄ꯭ꯔꯁꯤꯗꯦꯟꯁꯤꯌꯦꯜ ꯁ꯭ꯄꯤꯆ ꯑꯣꯏꯅ ꯉꯁꯤꯒꯤ ꯊꯧꯔꯝꯁꯤꯒꯤ ꯈꯨꯗꯣꯡꯆꯥꯕ ꯂꯧꯔꯒ ꯑꯩ ꯋꯥꯐꯝ ꯑꯅꯤꯈꯛꯇꯪ ꯃꯌꯥꯝꯒꯤ ꯃꯐꯝꯗ ꯐꯣꯡꯗꯣꯛꯆꯒꯦ꯫ ꯃꯌꯥꯝꯒꯤ ꯋꯥꯈꯜ ꯄꯨꯛꯅꯤꯡ ꯆꯤꯡꯁꯤꯟꯖꯔꯤ꯫ ꯑꯩꯈꯣꯏꯅ ꯁꯥꯡꯈ꯭ꯔꯕ 1945ꯇꯒꯤ ꯂꯥꯛꯂꯤꯕ ꯃꯤꯇꯩ ꯃꯔꯨꯞꯀꯤ ꯁꯪꯂꯦꯟ ꯑꯁꯤ ꯍꯧꯖꯤꯛ ꯃꯤꯇꯩ ꯃꯔꯨꯞꯄꯨ ꯍꯤꯡꯒꯠꯍꯟꯅꯕꯒꯤꯗꯃꯛꯇ ꯉꯁꯤꯗꯒꯤ ꯃꯤꯑꯣꯏ ꯑꯇꯣꯞꯄꯒꯤ ꯂꯥꯏꯅꯤꯡ ꯇꯣꯛꯑꯁꯤ, ꯃꯤꯇꯩ ꯑꯩꯈꯣꯏꯒꯤ ꯂꯥꯏꯅꯤꯡꯗ ꯍꯟꯖꯤꯜꯂꯁꯤ ꯍꯥꯏꯅ ꯋꯥꯁꯛꯅꯈꯤꯕ ꯃꯐꯝꯅꯤꯅ, ꯑꯩꯒꯤ ꯋꯥꯈꯜꯗ ꯋꯥꯡꯈꯩ ꯊꯝꯕꯥꯜ ꯈꯣꯡꯒꯤ ꯁꯪꯂꯦꯟ ꯑꯁꯤ ꯌꯥꯝꯅ ꯑꯁꯦꯡꯕ ꯃꯐꯝꯅꯤ ꯍꯥꯏꯅ ꯑꯩꯅ ꯂꯧꯖꯩ꯫ ꯑꯗꯨꯅ ꯃꯌꯥꯝꯗ ꯑꯩꯅ ꯅꯤꯖꯕ ꯑꯃꯗꯤ, ꯍꯧꯖꯤꯛ ꯉꯁꯥꯏ ꯃꯃꯥꯡꯗ ꯌꯥꯝ ꯄꯟꯕꯤꯈ꯭ꯔꯦ, ꯂꯥꯏꯅꯤꯡꯒꯤ ꯂꯥꯏꯔꯤꯛ 19 ꯍꯦꯟꯅ ꯐꯣꯡꯉꯝꯃꯤ꯫ ꯑꯩꯈꯣꯏꯒꯤ ꯒꯣꯀꯨꯜ, ꯇꯈꯦꯜꯂꯝꯕꯝ ꯒꯣꯀꯨꯜ ꯃꯤꯡ ꯑꯣꯏꯅ ꯄꯟꯖꯔꯦ, ꯃꯥꯒꯤ ꯂꯥꯏꯔꯤꯛ ꯃꯤꯇꯩ ꯂꯥꯏꯅꯤꯡꯁꯤꯒꯤ ꯃꯔꯝꯗ 20ꯗꯒꯤ ꯍꯦꯟꯅ ꯐꯣꯡꯉꯝꯃꯤ꯫ ꯑꯁꯨꯃꯥꯏꯅ ꯇꯧꯗꯅ ꯃꯤꯇꯩ ꯂꯥꯏꯅꯤꯡ ꯆꯠꯆꯕꯁꯤꯡꯅ ꯌꯥꯝꯅ ꯃꯔꯨ ꯃꯔꯨ ꯑꯣꯏꯔꯕ ꯂꯥꯏꯔꯤꯛ ꯀꯌꯥ ꯑꯃ ꯐꯣꯡꯉꯝꯃꯤ꯫ ꯑꯗꯨ ꯂꯥꯏꯕꯛ ꯊꯤꯕꯗꯤ ꯃꯤꯇꯩꯔꯣꯟꯗ ꯏꯔꯤꯕ, ꯃꯤꯇꯩ ꯂꯥꯏꯅꯤꯡꯒꯤ ꯃꯔꯝꯗ ꯏꯔꯤꯕ ꯂꯥꯏꯔꯤꯛꯁꯤꯡꯗꯣ ꯉꯁꯤ ꯍꯧꯔꯛꯏꯕ ꯏꯆꯥ ꯏꯅꯥꯎꯁꯤꯡꯅ ꯑꯃꯠꯇ ꯄꯥꯕ ꯊꯣꯛꯇ꯭ꯔꯦ꯫ ꯃꯗꯨꯅ ꯃꯔꯝ ꯑꯣꯏꯔꯒ ꯑꯍꯜ ꯂꯃꯟ ꯃꯤꯇꯩ ꯂꯥꯏꯅꯤꯡꯁꯤꯗ ꯊꯋꯥꯏ ꯌꯥꯎꯖꯕꯁꯤꯡꯗꯨꯅ ꯊꯣꯛꯈꯤꯕ ꯇꯥꯔꯒꯗꯤ ꯍꯥꯏꯔꯤꯕ ꯂꯥꯏꯔꯤꯛꯁꯤꯡꯗꯣ ꯄꯥꯕ ꯊꯣꯛꯇ꯭ꯔꯕꯅꯤꯅ ꯂꯥꯏꯔꯤꯛꯁꯤꯡꯗꯨꯗꯤ ꯃꯇꯤꯛ ꯃꯌꯥꯏ ꯀꯅꯥꯝꯇ ꯈꯪꯗꯅ ꯂꯣꯏꯅ ꯃꯥꯡꯈꯤꯗꯣꯔꯦ꯫ ꯑꯗꯨꯅ ꯑꯩꯅ ꯄ꯭ꯔꯁꯤꯗꯦꯟ ꯑꯃ ꯑꯣꯏꯅ ꯍꯥꯏꯔꯤꯕ ꯊꯧꯔꯦꯟ ꯑꯃ ꯑꯣꯏꯅ ꯂꯦꯡꯕꯤꯔꯛꯂꯤꯕ ꯃꯌꯥꯝ ꯄꯨꯝꯅꯃꯛ ꯅꯠꯇ꯭ꯔꯒ ꯃꯥꯏꯛꯀꯤ ꯈꯣꯟꯖꯦꯜꯁꯤꯅ ꯇꯥꯕ ꯃꯌꯥꯝ ꯄꯨꯝꯅꯃꯛꯇ ꯑꯩꯅ ꯍꯥꯏꯖꯅꯤꯡꯕꯗꯤ, ꯑꯩꯈꯣꯏ ꯃꯥꯡꯈꯤꯗꯧꯔꯕ, ꯍꯧꯔꯛꯏꯕ ꯑꯉꯥꯡꯅ ꯊꯧꯁꯥꯕꯤꯗ꯭ꯔꯕ, ꯑꯗꯨꯒ ꯌꯥꯝꯅꯗꯤ ꯃꯆꯪ ꯑꯣꯏꯕ ꯃꯤꯇꯩꯒꯤ ꯃꯔꯝꯗ ꯏꯕ ꯂꯥꯏꯔꯤꯛ ꯉꯥꯛꯇ ꯑꯣꯏꯕ, ꯈꯨꯗꯝ ꯑꯣꯏꯅ ꯕꯀꯨꯜꯅ ꯏꯔꯝꯕ, ꯑꯗꯒꯤ ꯅꯥꯎꯔꯤꯌꯥꯅ ꯏꯔꯝꯕ, ꯑꯇꯩ ꯑꯇꯣꯞꯄ ꯁ꯭ꯀꯣꯂꯔ ꯃꯌꯥꯝꯅ ꯏꯔꯝꯕꯁꯤꯡꯁꯦ ꯑꯔꯦꯝꯕꯗ ꯃꯥꯡꯈꯤꯗꯧꯕ ꯂꯩꯔꯕꯅꯤꯅ, ꯑꯩꯈꯣꯏ ꯃꯇꯝ ꯈꯤꯇꯪ ꯐꯔꯕ ꯃꯇꯝꯗ ꯑꯩꯈꯣꯏꯒꯤ ꯃꯤꯇꯩ ꯃꯔꯨꯞꯀꯤ ꯑꯣꯔꯒꯅꯥꯏꯖꯔ ꯈꯔꯅ ꯑꯩꯈꯣꯏ ꯃꯉꯥ ꯇꯔꯨꯛꯅ ꯃꯩꯇꯩ ꯂꯥꯏꯅꯤꯡ ꯆꯠꯄꯤꯔꯤꯕ ꯑꯗꯨꯒꯨꯝꯕ ꯂꯥꯏꯔꯤꯛ ꯂꯥꯏꯁꯨ ꯂꯩꯕ ꯃꯌꯥꯝꯁꯤꯡꯗꯣ ꯂꯣꯏꯅ ꯈꯣꯝꯖꯕ ꯂꯥꯛꯆꯒꯦ꯫ ꯑꯗꯨꯒ ꯑꯩꯈꯣꯏꯒꯤ ꯁꯪꯂꯦꯟꯁꯤꯗ ꯃꯤꯒꯤ ꯂꯣꯟꯗ ꯍꯥꯏꯔꯒ ꯂꯥꯏꯕ꯭ꯔꯦꯔꯤꯒꯨꯝꯕ ꯑꯃ ꯊꯝꯃꯒ ꯃꯗꯨ ꯑꯃꯨꯛꯇꯪ ꯄ꯭ꯔꯤꯖꯥꯔꯚ ꯇꯧꯔꯒ ꯊꯝꯍꯧꯗ꯭ꯔꯗꯤ ꯑꯔꯦꯝꯕꯗ ꯂꯥꯏꯔꯤꯛꯁꯤꯡꯗꯣ ꯀꯥꯡꯒ ꯊꯥꯡ ꯑꯣꯏꯗꯅ ꯃꯥꯡꯗꯅ ꯇꯣꯛꯈ꯭ꯔꯅꯤ꯫ ꯑꯗꯨꯅ ꯌꯥꯔꯒꯗꯤ ꯌꯥꯝꯅ ꯑꯊꯨꯕ ꯃꯇꯝꯗ ꯑꯩꯈꯣꯏ ꯃꯤꯇꯩ ꯃꯔꯨꯞꯀꯤ ꯇꯣꯉꯥꯟꯕ ꯐꯣꯔꯝ ꯑꯃ ꯁꯦꯝꯃꯒ ꯃꯗꯨ ꯃꯤꯇꯩꯒꯤ ꯂꯥꯏꯔꯤꯛ ꯂꯩꯔꯝꯒꯗꯕ, ꯌꯥꯝꯅ ꯊꯋꯥꯏ ꯌꯥꯎꯖꯕ ꯑꯍꯜ ꯂꯃꯟꯗꯤ ꯊꯨꯞꯈꯤꯗꯧꯔꯕ꯫ ꯑꯩ ꯏꯁꯝ ꯁꯝꯅ ꯑꯩꯅ ꯃꯁꯤꯒꯤ ꯑꯦꯛꯁꯄꯔꯤꯌꯦꯟꯁ ꯑꯃ ꯊꯦꯡꯅꯖꯈ꯭ꯔꯦ꯫ ꯏꯁꯝ ꯁꯝꯅ ꯑꯩꯈꯣꯏꯔꯣꯝ ꯁꯥꯏꯠꯇ ꯅꯣꯡꯃ ꯑꯍꯜ ꯑꯃ ꯎꯅꯔꯨꯕꯗ ꯃꯤꯇꯩꯒꯤ ꯌꯥꯝꯅ ꯃꯔꯨꯑꯣꯏꯕ ꯂꯥꯏꯔꯤꯛ ꯑꯃ ꯃꯥꯡꯒꯣꯟꯗ ꯇꯥ ꯂꯩꯔꯝꯃꯤ꯫ ꯑꯍꯟꯗꯨꯅꯁꯨ ꯃꯗꯨ ꯂꯥꯏꯔꯤꯛꯇꯨ ꯑꯍꯟ ꯃꯇꯝ ꯑꯣꯏꯔꯕꯅꯤꯅ ꯈꯪꯗ꯭ꯔꯦ꯫ ꯑꯉꯥꯡ ꯃꯌꯥꯝꯗꯨꯅ ꯊꯧ ꯁꯥꯗꯗꯅ ꯑꯃꯅ ꯑꯃꯨꯛ ꯄꯥꯏ, ꯑꯗꯨꯒ ꯂꯪꯁꯦꯠ ꯁꯥꯟꯅꯗꯅ ꯇꯧ ꯂꯩꯔꯝꯃꯤ꯫ ꯁꯨꯝꯕ ꯃꯌꯥꯝꯁꯤꯡꯁꯤꯅ ꯂꯣꯏ ꯃꯥꯡꯈꯤ ꯇꯥꯔꯒꯗꯤ ꯉꯁꯤ ꯃꯤꯇꯩ ꯂꯥꯏꯅꯤꯡ ꯆꯠꯂꯤꯕꯅꯤ ꯍꯥꯏꯕ ꯑꯩꯈꯣꯏ ꯐꯥꯎꯕ ꯂꯥꯏꯅꯤꯡꯍꯟꯒꯤ ꯂꯥꯏꯔꯤꯛꯇꯣ ꯂꯣꯏꯅ ꯄꯥꯕ ꯐꯪꯖꯗ꯭ꯔꯤ꯫ ꯃꯔꯝꯗꯤ ꯐꯪꯗꯕ, ꯔꯤꯄ꯭ꯔꯤꯟ ꯇꯧꯕꯒꯤ ꯈꯨꯗꯣꯡꯆꯥꯕꯁꯨ ꯂꯩꯇꯕꯅꯤꯅ ꯄꯨꯡꯃꯥꯡ ꯃꯥꯡꯈꯤꯗꯧꯔꯕ ꯃꯁꯤ ꯂꯥꯛꯀꯗꯧꯔꯕ ꯖꯦꯅꯦꯔꯦꯁꯟ ꯃꯤꯇꯩ ꯑꯩꯈꯣꯏꯒꯤ ꯅꯍꯥꯔꯣꯜꯁꯤꯡꯁꯤꯅꯗꯤ ꯄꯥꯕ ꯊꯣꯛꯑꯔꯣꯏꯗꯧꯕꯅꯤꯅ ꯑꯩꯈꯣꯏꯅ ꯀꯂꯦꯛꯁꯟ ꯇꯧ ꯊꯝꯃꯗꯤ ꯃꯇꯝ ꯃꯇꯝꯗꯨꯒꯤ ꯆꯠꯅꯕ ꯃꯤꯇꯩ ꯃꯌꯦꯛꯇ ꯐꯣꯡꯗꯣꯛꯑꯁꯨ ꯅꯠꯇ꯭ꯔꯒ ꯏꯪꯂꯤꯁꯇ ꯇ꯭ꯔꯥꯟꯁꯂꯦꯠ ꯇꯧꯕ ꯐꯣꯡꯗꯣꯛꯑꯁꯨ ꯑꯩꯈꯣꯏ ꯃꯗꯨ ꯇꯉꯥꯏꯃꯛ ꯐꯗꯅ ꯑꯩꯈꯣꯏꯅ ꯂꯥꯛꯆꯕꯗ ꯌꯥꯝꯅ ꯆꯦꯛꯁꯤꯟꯅ ꯏꯄꯥꯅꯤ ꯏꯃꯥꯅꯤ ꯁꯛꯅ ꯊꯝꯕꯤꯕ ꯀꯥꯡꯕꯨꯁꯨ ꯌꯥꯝ ꯌꯥꯎꯔꯝꯒꯅꯤ꯫ ꯑꯗꯨꯕꯨ ꯃꯌꯥꯝ ꯄꯨꯝꯅꯃꯛꯀꯤ ꯑꯣꯏꯅ, ꯃꯤꯇꯩꯒꯤ ꯑꯣꯏꯅ ꯈꯟꯕꯤꯔꯒ ꯂꯥꯏꯔꯤꯛꯁꯤꯡꯁꯦ ꯈꯣꯝꯖꯤꯟꯕ ꯂꯥꯛꯆꯔꯒ ꯑꯩꯈꯣꯏ ꯊꯝꯕꯥꯜꯈꯣꯡ ꯁꯪꯂꯦꯟꯁꯤꯗ ꯑꯩꯈꯣꯏ ꯄꯨꯂꯞ ꯀꯂꯦꯛꯁꯟ ꯇꯧꯔ ꯊꯝꯖꯒꯦ꯫ ꯃꯔꯝꯗꯤ ꯑꯩꯈꯣꯏꯗ ꯁ꯭ꯀꯣꯂꯔ, ꯁꯝꯅ ꯍꯥꯏꯇꯥꯔꯦ, ꯌꯨꯅꯤꯚꯔꯁꯤꯇꯤꯒꯤ ꯑꯗꯨꯒꯨꯝꯕ ꯃꯌꯥꯝ ꯑꯃ ꯂꯥꯛꯑꯒ ꯃꯤꯇꯩꯒꯤ ꯃꯔꯝꯗ ꯑꯩ ꯊꯦꯁꯤꯁ ꯑꯝꯇ ꯏꯒꯦ, ꯑꯐꯕ ꯂꯥꯏꯔꯤꯛ ꯈꯔ ꯄꯤꯕꯤꯌꯨ ꯍꯥꯏꯔꯛꯄ ꯌꯥꯝ ꯌꯥꯎꯏ꯫ ꯑꯗꯣ ꯑꯩꯈꯣꯏꯅ ꯄꯨꯂꯞ ꯀꯂꯦꯛꯁꯟ ꯇꯧ ꯇꯥꯔꯗꯤ ꯁꯨꯃꯥꯏꯅ ꯇꯧꯗꯅ ꯅꯣꯏ ꯐꯪꯉꯔꯣꯏ꯫ ꯋꯥꯡꯈꯩ ꯊꯝꯕꯥꯜꯈꯣꯡꯗ ꯃꯤꯇꯩ ꯁꯪꯂꯦꯟ ꯂꯩꯕꯅꯤ, ꯃꯗꯩꯗ ꯂꯥꯏꯕ꯭ꯔꯦꯔꯤ ꯃꯆꯥ ꯑꯃ ꯍꯥꯡ ꯂꯩꯕꯅꯤ, ꯃꯗ ꯂꯥꯏꯔꯤꯛ ꯑꯌꯥꯝꯕ ꯂꯣꯏ ꯐꯪꯕꯅꯤ, ꯃꯗ ꯆꯠꯂꯒ ꯇꯥꯟꯅꯔꯨꯁꯨ ꯍꯥꯏꯕ ꯌꯥꯕꯗꯣ ꯑꯩꯈꯣꯏ ꯉꯝꯗꯦ꯫ ꯑꯗꯨꯅ ꯏꯔꯣꯏ ꯂꯣꯏꯕꯗ ꯑꯩꯅ ꯑꯄꯤꯜ ꯇꯧꯖꯔꯤꯁꯦ, ꯃꯗꯨꯒꯨꯝꯕ ꯂꯥꯏꯔꯤꯛꯁꯤꯡꯗꯣ ꯑꯩꯈꯣꯏ ꯈꯣꯝꯖꯤꯟꯕ ꯂꯥꯛꯆꯒꯦ, ꯃꯥꯡꯍꯟꯖꯔꯣꯏ꯫ ꯃꯁꯤꯗ ꯄꯤꯕꯤꯔꯛꯏꯕꯁꯤꯡꯗꯨꯅ ꯃꯥꯅ ꯄꯤꯕꯤꯔꯛꯄꯅꯤ, ꯃꯥꯅ ꯄꯤꯕꯤꯔꯛꯄꯅꯤ ꯍꯥꯏꯅ ꯂꯤꯁ ꯑꯃ ꯄꯔꯦꯡ ꯁꯥꯅ ꯁꯦꯝꯃꯒ ꯁꯛ ꯄꯨꯂꯞ ꯊꯝꯖꯒꯦ꯫ ꯃꯁꯤꯒꯤ ꯑꯌꯥꯕꯗꯣ ꯄꯤꯕꯤꯔꯝꯃꯨ ꯍꯥꯏꯕꯁꯤ ꯑꯩꯅ ꯍꯥꯏꯖꯔꯤ꯫ ꯑꯗꯨꯒ ꯑꯅꯤꯁꯨꯕ ꯑꯃꯈꯛꯅ ꯉꯁꯥꯏ ꯃꯃꯥꯡꯗ ꯌꯥꯝꯅ ꯄꯟꯅꯈ꯭ꯔꯕ ꯆꯍꯤ ꯉꯁꯤ 1945ꯇꯒꯤꯅ ꯍꯧꯖꯤꯛ 2005 ꯐꯥꯎꯁꯤꯗ ꯁꯥꯡꯈ꯭ꯔꯕ ꯃꯤꯇꯩ ꯃꯔꯨꯞꯀꯤ ꯊꯧꯔꯝ ꯄꯔꯦꯡ ꯑꯃ ꯇꯧ ꯂꯥꯛꯏ꯫ ꯑꯩꯈꯣꯏ ꯃꯤꯇꯩ ꯃꯔꯨꯞꯅ ꯇꯧꯔꯤꯁꯤ ꯀꯔꯤꯅꯣ? ꯅꯥꯎꯔꯤꯌꯥ ꯑꯍꯟꯕꯨ ꯃꯥꯒꯤ ꯃꯄꯣꯛ ꯀꯨꯝꯑꯣꯟ ꯊꯧꯔꯝ ꯄꯥꯡꯊꯣꯛꯄ, ꯂꯥꯏꯅꯤꯡꯍꯟ ꯃꯌꯥꯝꯒꯤ ꯇꯣꯉꯥꯟ ꯇꯣꯉꯥꯟꯕ ꯑꯩꯈꯣꯏꯒꯤ ꯀꯥꯂꯦꯟꯒꯤ ꯍꯨꯝꯅꯤ ꯄꯥꯟꯕ ꯃꯩꯇꯩ ꯃꯔꯨꯞꯀꯤ ꯏꯍꯥꯟ ꯍꯥꯟꯅ ꯂꯤꯡꯈꯠꯄ ꯅꯨꯃꯤꯠ ꯄꯥꯡꯊꯣꯛꯄ ꯑꯁꯤꯅꯆꯤꯡꯕ ꯃꯌꯥꯝ ꯁꯨꯡꯂꯦꯞ ꯂꯦꯞꯇꯅ ꯇꯧꯔꯤ꯫ ꯑꯁꯨꯛ ꯁꯥꯡꯈ꯭ꯔꯕ ꯃꯇꯝꯁꯤꯗ ꯂꯥꯏꯅꯤꯡꯍꯟꯒꯤ ꯃꯔꯣꯏ ꯃꯅꯥꯎꯅꯤ ꯍꯥꯏꯔꯒ ꯍꯥꯏꯔꯤꯕ ꯑꯁꯤꯒꯨꯝꯕ ꯁꯪꯂꯦꯟꯁꯤꯒꯤ ꯃꯅꯥꯛꯇ ꯂꯥꯏꯅꯤꯡꯍꯟꯒꯤ ꯃꯤꯇꯝ ꯅꯠꯇ꯭ꯔꯒ ꯁꯛꯇꯝ ꯑꯃꯐꯥꯎ ꯈꯤꯟꯕ ꯉꯝꯗꯕ, ꯑꯗꯒꯤ ꯇꯈꯦꯜꯂꯝꯕꯝ ꯒꯣꯀꯨꯜ, ꯄꯨꯈ꯭ꯔꯝꯕꯝ ꯁꯨꯔꯆꯥꯟ, ꯄꯨꯈ꯭ꯔꯝꯕꯝ ꯏꯕꯣꯝꯆꯥ, ꯃꯈꯣꯏ ꯃꯔꯤꯅ ꯃꯤꯇꯩꯒꯤ ꯆꯤꯡꯌꯥ ꯇꯝꯌꯥ ꯄꯨꯝꯅꯃꯛ ꯆꯠꯂꯒ ꯂꯥꯏꯅꯤꯡꯍꯟꯒꯤ ꯃꯇꯨꯡ ꯏꯜꯂꯒ ꯑꯁꯤꯒꯨꯝꯕ ꯃꯤꯇꯩ ꯂꯥꯏꯅꯤꯡꯁꯤ ꯁꯟꯗꯣꯛꯅꯕ ꯍꯣꯠꯅꯔꯒ ꯄꯨꯟꯁꯤꯗꯣ ꯀꯦꯟꯈꯤꯕ ꯑꯋꯥ ꯑꯅꯥ ꯀꯌꯥ ꯅꯪꯉꯒ, ꯂꯣꯏꯅꯅ ꯃꯤꯇꯩ ꯂꯥꯏꯅꯤꯡ ꯆꯠꯅꯕꯒꯤꯗꯃꯛꯇ ꯃꯇꯝꯗꯨꯒꯤ ꯍꯤꯟꯗꯨ ꯂꯩꯉꯥꯛꯅ ꯃꯈꯣꯏ ꯑꯃꯥꯡꯕꯅꯤ ꯂꯧꯊꯣꯛꯄꯤꯈꯤꯗꯨꯅ ꯃꯈꯣꯏ 38 ꯑꯋꯥꯕ ꯁꯔꯨꯛ ꯀꯌꯥ ꯅꯪꯈꯤꯕ ꯃꯗꯨꯒꯨꯝꯕꯒꯤ ꯈꯨꯗꯝ ꯆꯥꯡꯗꯝ ꯉꯁꯤꯗꯤ ꯈ꯭ꯋꯥꯏꯗꯒꯤ ꯁꯦꯡꯂꯕ ꯊꯝꯕꯥꯜ ꯈꯣꯡꯒꯤ ꯑꯁꯤꯒꯨꯝꯕ ꯁꯪꯂꯦꯟ ꯃꯅꯥꯛꯁꯤꯗ ꯑꯃꯠꯇ ꯎꯗꯕ ꯍꯥꯏꯕꯁꯦ ꯑꯩꯈꯣꯏ ꯃꯩꯇꯩ ꯂꯥꯏꯅꯤꯡ ꯆꯠꯄ ꯑꯩꯈꯣꯏ ꯏꯀꯥꯏꯅꯤꯡꯉꯥꯏꯅꯤ꯫ ꯃꯔꯝ ꯑꯁꯤꯅ ꯍꯟꯗꯛꯀꯤ ꯆꯍꯤ ꯑꯩ ꯏꯁꯥꯅ ꯃꯌꯥꯝꯅ ꯅꯨꯡꯁꯤꯕꯤꯗꯨꯅ ꯄ꯭ꯔꯁꯤꯗꯦꯟ ꯈꯟꯕꯤꯔꯦ꯫ ꯑꯁꯤꯒꯨꯝꯕ ꯄ꯭ꯔꯁꯤꯗꯦꯟꯒꯤ ꯊꯧ ꯄꯨꯖꯔꯤꯉꯩ ꯃꯅꯨꯡꯁꯤꯗ ꯍꯥꯏꯔꯤꯕ ꯂꯥꯏꯅꯤꯡꯍꯟꯒꯤ ꯁꯛꯇꯝ ꯐꯨꯜ ꯁꯥꯏꯖ ꯐꯝꯃꯒ, ꯑꯇꯣꯞꯄ ꯑꯍꯨꯝꯗꯨꯒꯤꯅ ꯐꯨꯜꯃꯛ ꯅꯠꯇ ꯇꯥꯔꯁꯨ ꯍꯥꯞ ꯍꯥꯏꯒꯗ꯭ꯔꯥ, ꯊꯕꯥꯛꯀꯤ ꯁꯔꯨꯛ ꯈꯔ ꯇꯧꯕ, ꯑꯗꯒꯤ ꯃꯈꯣꯏꯒꯤ ꯔꯦꯀꯣꯔꯠ 38ꯒꯤ ꯃꯗꯨ ꯊꯝꯖꯅꯕꯒꯤ ꯄꯥꯟꯗꯝꯁꯦ ꯑꯦꯠ ꯑꯦꯅꯤ, ꯏꯪꯂꯤꯁ ꯍꯤꯟꯗꯤꯔꯣꯝꯗ ꯍꯥꯏꯇꯥꯔꯦ, ꯑꯦꯠ ꯑꯦꯅꯤ ꯀꯣꯁ ꯑꯩꯈꯣꯏ ꯍꯣꯠꯅꯖꯕ ꯌꯥꯕ ꯍꯣꯠꯅꯖꯒꯦ ꯍꯥꯏꯗꯅ ꯊꯧꯔꯥꯡ ꯇꯧꯗꯨꯅ ꯍꯧꯖꯤꯛ ꯃꯤ ꯈꯔꯅ ꯃꯁꯛ ꯃꯃꯤꯡ ꯄꯟꯕ ꯇꯥꯔꯁꯨ ꯃꯗꯨ ꯑꯩꯅ ꯉꯝꯖꯒꯦ, ꯑꯗꯨ ꯑꯩꯅ ꯉꯝꯖꯒꯦ ꯍꯥꯏꯕ ꯌꯥꯝ ꯂꯩꯔꯦ꯫ ꯃꯣꯏꯒꯤ ꯃꯐꯝꯗꯁꯨ ꯑꯩ ꯊꯥꯒꯠꯄ ꯐꯣꯡꯗꯣꯛꯆꯔꯤ꯫ ꯂꯣꯏꯅꯅ ꯂꯣꯏꯁꯤꯜꯂꯛꯄꯁꯤꯗ ꯃꯤꯒꯤ ꯂꯣꯟꯗꯁꯨ ꯉꯥꯡꯗ ꯌꯥꯗꯦ꯫ I would like to request our Honorable Chief Guest and Guest of Honor kindly to attend to what I propose. Thank you. ꯍꯧꯖꯤꯛꯇꯤ ꯑꯩꯈꯣꯏ ꯃꯩꯔꯥ ꯀꯠꯄꯒꯤ ꯃꯇꯝ ꯑꯁꯤ ꯌꯧꯔꯛꯂꯦ꯫ ꯃꯔꯝ ꯑꯗꯨꯅ ꯑꯩꯈꯣꯏ ꯗꯥꯏꯁꯇ ꯂꯦꯡꯁꯤꯟꯕꯤꯔꯤꯕ, ꯏꯀꯥꯏ ꯈꯨꯝꯅꯖꯔꯤꯕ ꯑꯣꯖꯥꯁꯤꯡꯁꯨ ꯃꯩꯔꯥ ꯀꯠꯄꯗ